ꯀꯥꯟꯅꯒꯗꯕ ꯇꯣꯄꯤꯛ ꯑꯃ ꯄꯨꯗꯨꯅ ꯂꯥꯛꯆꯔꯤ꯫ ꯉꯁꯤꯒꯤ ꯇꯣꯄꯤꯛꯁꯦ ꯂꯥꯏꯚ ꯗꯤꯁꯀꯁꯟ ꯑꯣꯏꯅ ꯃꯌꯥꯝ ꯄꯨꯟꯅ ꯈꯪꯃꯤꯟꯅꯁꯤ꯫ ꯃꯌꯥꯝꯅ ꯍꯪꯅꯤꯡꯕ ꯀꯣꯏꯁꯟꯁꯤꯡ ꯀꯃꯦꯟ ꯁꯦꯛꯁꯟꯗ ꯀꯃꯦꯟ ꯇꯧꯕꯤꯔꯝꯃꯨ ꯑꯃꯗꯤ ꯃꯌꯥꯝꯅ ꯍꯪꯏꯕ ꯀꯣꯏꯁꯟꯁꯤꯡ ꯑꯗꯨꯗꯒꯤ ꯁꯅꯥꯃꯤꯡꯁꯦꯜꯅ ꯑꯈꯪꯕ ꯑꯃꯗꯤ ꯑꯍꯩꯕꯁꯤꯡ ꯑꯗꯨ ꯃꯌꯥꯝꯒꯤꯗꯃꯛꯇ ꯄꯥꯎꯈꯨꯝ ꯄꯤꯖꯒꯦ ꯍꯥꯏꯗꯅ ꯁꯅꯥꯃꯤꯡꯁꯦꯜꯒꯤ ꯁꯥꯏꯠꯇꯒꯤ ꯊꯝꯖꯔꯤ꯫ ꯉꯁꯤ ꯈꯟꯅꯒꯗꯧꯔꯤꯕ ꯇꯣꯄꯤꯛ ꯑꯁꯤ ꯑꯩꯈꯣꯏꯅ ꯇ꯭ꯔꯦꯗꯤꯡ ꯁꯥꯟꯅꯕ ꯃꯇꯝꯗ ꯄꯩꯁꯥ ꯃꯥꯡꯕ ꯈꯨꯠꯁꯥꯟꯅ ꯑꯃ ꯑꯃꯗꯤ ꯆꯥꯡ ꯅꯥꯏꯅ ꯀꯟꯁꯤꯁꯇꯦꯟ ꯂꯩꯅ ꯄ꯭ꯔꯣꯐꯤꯠ ꯁꯦꯝꯕ ꯉꯝꯕ ꯃꯁꯥꯟꯅ ꯑꯃ꯫ ꯍꯥꯏꯔꯤꯕ ꯃꯁꯥꯟꯅ ꯑꯅꯤ ꯑꯁꯤꯒꯤ ꯃꯅꯨꯡꯗ ꯀꯔꯝꯕ ꯃꯁꯥꯟꯅ ꯄꯥꯝꯒꯦ ꯍꯥꯏꯕꯗꯨ ꯈꯪꯃꯤꯟꯅꯁꯤ꯫ ꯃꯊꯛꯇ ꯂꯩꯔꯤꯕ ꯒꯦꯝ ꯑꯣꯏꯅ ꯁꯥꯟꯅꯕ ꯍꯥꯏꯕꯗꯤ ꯖ꯭ꯋꯥꯔ ꯑꯣꯏꯅ ꯑꯣꯟꯊꯣꯛꯄꯁꯤ ꯄꯥꯝꯕ꯭ꯔꯥ ꯅꯠꯇ꯭ꯔꯒꯅ ꯇ꯭ꯔꯦꯗꯔ ꯑꯃ ꯑꯣꯏꯕ ꯄꯥꯝꯕ꯭ꯔꯥ ꯍꯥꯏꯕꯁꯤ ꯁꯣꯝꯒꯤ ꯋꯥꯈꯜꯗ ꯐꯣꯡꯗꯣꯛꯄꯤꯔꯝꯃꯨ꯫ ꯇ꯭ꯔꯦꯗꯤꯡ ꯍꯥꯏꯔꯤꯕ ꯄꯣꯠ ꯑꯁꯤꯗ ꯑꯩꯁꯦ ꯄꯩꯁꯥ ꯇꯥꯟꯗꯕ ꯌꯥꯗꯦ, ꯃꯁꯤꯅ ꯑꯩꯒꯤ ꯇꯨꯡꯒꯤ ꯄꯨꯟꯁꯤꯗ ꯀꯦꯔꯤꯌꯔ ꯑꯃ ꯑꯣꯏꯅ ꯆꯪꯁꯟꯒꯦ ꯍꯥꯏꯕ꯭ꯔꯥ ꯅꯠꯇ꯭ꯔꯒꯅ ꯇ꯭ꯔꯦꯗꯤꯡꯁꯤꯗ ꯗꯥꯎ ꯌꯦꯡꯕ ꯑꯣꯏꯅ ꯃꯤꯁꯨ ꯄꯩꯁꯥ ꯇꯥꯟꯅꯩ ꯍꯥꯏꯗꯅ ꯆꯪꯉꯛꯄ ꯑꯃ꯫ ꯍꯥꯏꯔꯤꯕ ꯑꯅꯤ ꯑꯁꯤꯒꯤ ꯃꯅꯨꯡꯗ ꯀꯔꯝꯕ ꯄꯥꯝꯒꯦ ꯍꯥꯏꯕꯗꯨ ꯃꯌꯥꯝꯅ ꯐꯣꯡꯗꯣꯛꯄꯤꯔꯝꯃꯨ꯫ ꯑꯗꯨꯒ ꯍꯪꯅꯤꯡꯕ ꯑꯗꯨꯒ ꯇ꯭ꯔꯦꯗꯤꯡꯒꯤ ꯃꯔꯝꯗ, SIPꯒꯤ ꯃꯔꯝꯗ, IPOꯒꯤ ꯃꯔꯝꯗ ꯈꯪꯅꯤꯡꯕꯁꯤꯡ ꯑꯗꯨ ꯀꯃꯦꯟ ꯁꯦꯛꯁꯟꯗ ꯊꯝꯕꯤꯔꯛꯑꯣ꯫ ꯑꯗꯨꯒ ꯁꯅꯥꯃꯤꯡꯁꯦꯜ ꯑꯈꯪꯕ ꯑꯃꯗꯤ ꯑꯍꯩꯕꯁꯤꯡ ꯑꯗꯨ ꯃꯌꯥꯝꯗ ꯁꯤꯌꯔ ꯇꯧꯖꯒꯦ꯫ ꯑꯗꯨꯒ ꯃꯌꯥꯝꯅꯁꯨ ꯁꯅꯥꯃꯤꯡꯁꯦꯜꯅ ꯁꯦꯝꯃꯤꯕ ꯚꯤꯗꯤꯑꯣ ꯑꯃꯗꯤ ꯇꯧꯔꯤꯕꯁꯤꯡ ꯑꯁꯤꯗ ꯀꯔꯤ ꯀꯔꯤ ꯍꯦꯟꯅ ꯍꯥꯞꯍꯟꯅꯤꯡꯒꯦ ꯍꯥꯏꯕꯗꯨꯅ ꯀꯃꯦꯟ ꯁꯦꯛꯁꯟꯗ ꯁꯖꯦꯁꯟ ꯇꯧꯕꯤꯔꯛꯎ ꯍꯥꯏꯕꯗꯨ ꯊꯝꯖꯒꯦ꯫ ꯍꯧꯖꯤꯛ ꯑꯩꯈꯣꯏꯅ ꯇꯧꯒꯗꯣꯏꯁꯦ ꯁ꯭ꯇꯣꯛ ꯃꯥꯔꯀꯦꯠ ꯍꯥꯏꯕꯁꯦ ꯒꯦꯝ ꯑꯃꯒꯨꯝꯕ ꯅꯠꯇꯦ꯫ ꯍꯥꯏꯔꯤꯕ ꯃꯐꯝ ꯑꯁꯤ ꯑꯩꯈꯣꯏꯅ ꯌꯥꯝꯅ ꯆꯥꯎꯕ ꯕꯤꯖꯤꯅꯦꯁ ꯃꯐꯝ ꯑꯃꯅꯤ꯫ ꯍꯥꯏꯔꯤꯕ ꯃꯐꯝ ꯑꯁꯤꯗ ꯑꯩꯈꯣꯏꯅ ꯆꯪꯉꯕ ꯃꯇꯨꯡꯗ ꯄꯩꯁꯥ ꯇꯥꯟꯕ ꯌꯥꯒꯅꯤ꯫ ꯄꯩꯁా ꯇꯥꯟꯕꯒ ꯃꯑꯣꯏꯅꯅ ꯍꯥꯏꯔꯤꯕ ꯐꯤꯜ ꯑꯁꯤꯗ ꯈꯪꯕ ꯍꯩꯕ ꯑꯃꯗꯤ ꯗꯔꯀꯥꯔ ꯂꯩ꯫ ꯃꯁꯤꯒꯤ ꯈꯪꯕ ꯑꯃꯗꯤ ꯍꯩꯕ ꯍꯥꯏꯕ ꯑꯁꯤꯗ ꯃꯇꯝ ꯆꯪꯒꯅꯤ꯫ ꯌꯥꯝꯅ ꯁꯣꯔꯠ ꯄꯦꯔꯣꯠꯇ ꯄꯩꯁꯥ ꯇꯥꯟꯕ ꯍꯥꯏꯕꯗꯨꯗꯤ ꯌꯥꯝꯅ ꯋꯥꯅ ꯊꯣꯛꯀꯅꯤ꯫ ꯃꯁꯤꯒꯤ ꯐꯤꯜ ꯑꯁꯤꯗ ꯆꯪꯉꯛꯀꯦ ꯍꯥꯏꯕ ꯇꯥꯔꯒꯗꯤ ꯈꯪꯕ ꯍꯩꯕ ꯄ꯭ꯂꯁ ꯈꯥꯡꯕ ꯀꯟꯕ ꯑꯃ ꯗꯔꯀꯥꯔ ꯂꯩ꯫ ꯈꯥꯡꯕ ꯀꯜꯂꯕ ꯃꯇꯨꯡꯗ ꯇ꯭ꯔꯦꯗꯔ ꯑꯃ ꯍꯥꯏꯕꯁꯦ ꯑꯣꯏꯕ ꯉꯝꯒꯗꯣꯏꯅꯤ꯫ ꯇ꯭ꯔꯦꯗꯤꯡꯗ ꯈꯣꯡ ꯊꯥꯡꯖꯜꯂꯛꯄ ꯑꯌꯥꯝꯕꯁꯤ ꯑꯩꯈꯣꯏꯅ ꯄꯩꯁꯥ ꯈꯛꯇꯗ ꯐꯣꯀꯁ ꯇꯧꯔꯒ ꯆꯪꯉꯤ꯫ ꯑꯩꯁꯦ ꯇ꯭ꯔꯦꯗꯤꯡ ꯁꯥꯟꯅꯔꯕ ꯃꯇꯨꯡꯗ ꯄꯩꯁా ꯇꯥꯟꯒꯦ ꯍꯥꯏꯗꯅ ꯆꯪꯉꯛꯏ꯫ ꯇ꯭ꯔꯦꯗꯤꯡꯒꯤ ꯐꯤꯜ ꯑꯁꯤꯗ ꯆꯪꯉꯛꯄ ꯃꯇꯝꯗ ꯍꯥꯏꯖꯅꯤꯡꯕꯗꯤ ꯃꯁꯤꯒꯤ ꯐꯤꯜ ꯑꯁꯤꯗ ꯑꯩꯅ ꯍꯥꯞꯄꯤꯕ ꯀꯦꯄꯤꯇꯦꯜ ꯑꯁꯦ ꯀꯟꯕ ꯉꯝꯅꯅꯕꯒꯤꯗꯃꯛꯇ ꯍꯥꯟꯅ ꯈꯟꯖꯤ꯫ ꯄꯩꯁꯥ ꯇꯥꯟꯕ ꯑꯁꯤꯅ ꯁꯦꯀꯦꯟꯗꯔꯤꯗ ꯊꯝꯖꯤ꯫ ꯑꯩꯈꯣꯏꯅ ꯄꯩꯁꯥ ꯇꯥꯟꯕꯗ ꯍꯥꯟꯅ ꯐꯣꯀꯁ ꯇꯧꯕ ꯇꯥꯔꯒꯗꯤ ꯑꯩꯒꯤ ꯌꯥꯎꯔꯤꯕ ꯀꯦꯄꯤꯇꯦꯜ ꯈꯨꯗꯤꯡꯃꯛ ꯃꯥꯡꯅꯅꯕꯒꯤ ꯃꯆꯥꯛ ꯑꯃ ꯑꯣꯏꯒꯅꯤ꯫ ꯑꯗꯨꯒ ꯇ꯭ꯔꯦꯗꯔ ꯑꯃ ꯑꯣꯏꯒꯦ ꯍꯥꯏꯕ ꯇꯥꯔꯒꯗꯤ ꯃꯇꯝ ꯄꯨꯝꯅꯃꯛꯇ ꯅꯤꯡꯁꯤꯡꯒꯗꯕꯁꯦ ꯏꯁꯥꯒꯤ ꯑꯣꯏꯕ RR ꯑꯃ ꯁꯦꯠ ꯑꯞ ꯇꯧꯕꯤꯔꯣ꯫ ꯍꯥꯏꯔꯤꯕ RRꯁꯦ ꯐꯖꯅ ꯐꯣꯂꯣ ꯇꯧꯔꯒ ꯆꯠꯄꯤꯒꯗꯕꯅꯤ꯫ ꯃꯁꯤ RRꯁꯦ ꯐꯣꯂꯣ ꯇꯧꯗꯕ ꯑꯣꯏꯕ ꯇꯥꯔꯒꯗꯤ ꯇ꯭ꯔꯦꯗꯔ ꯑꯃ ꯑꯣꯏꯕ ꯍꯥꯏꯕꯁꯤ ꯄꯥꯛ ꯑꯣꯏꯕ ꯉꯝꯃꯣꯏ, ꯑꯗꯨꯒ ꯑꯣꯏꯁꯨ ꯁꯨꯡꯑꯣꯏ ꯑꯣꯏꯔꯣꯏ꯫ ꯍꯥꯏꯔꯤꯕ RRꯁꯦ ꯐꯣꯂꯣ ꯍꯦꯛ ꯇꯧꯔꯕ ꯑꯗꯨ ꯑꯣꯏꯇꯥꯔꯒꯗꯤ ꯇ꯭ꯔꯦꯗꯔ ꯑꯃ ꯑꯣꯏꯕ ꯍꯥꯏꯕꯁꯤ ꯃꯇꯝ ꯆꯪꯖꯕ ꯇꯥꯔꯒꯁꯨ ꯇ꯭ꯔꯦꯗꯔ ꯑꯃ ꯑꯣꯏꯒꯅꯤ ꯍꯥꯏꯕꯁꯤ ꯊꯝꯖꯒꯦ꯫ ꯅꯦꯛꯁꯇ ꯂꯩꯔꯤꯕ ꯑꯁꯤꯅ ꯍꯧꯖꯤꯛ ꯑꯩꯈꯣꯏꯒꯤ ꯂꯩꯔꯤꯕ ꯇ꯭ꯔꯦꯗꯤꯡ ꯍꯥꯏꯔꯤꯕ ꯐꯤꯜ ꯑꯁꯤꯗ ꯈꯣꯡ ꯊꯥꯡꯖꯜꯂꯛꯄ ꯑꯌꯥꯝꯕꯅ ꯒꯦꯝꯕꯤꯡꯁꯤꯗ ꯂꯣꯏꯅ ꯑꯣꯟꯁꯤꯜꯂꯤ꯫ ꯍꯥꯏꯕꯗꯤ ꯑꯩꯒꯤ ꯏꯃꯣꯁꯅꯦꯜ ꯍꯥꯏꯔꯤꯕ ꯄꯣꯠ ꯑꯁꯤ ꯀꯟꯇ꯭ꯔꯣꯜ ꯇꯧꯕ ꯉꯝꯗꯕꯅ ꯃꯔꯝ ꯑꯣꯏꯔꯒ ꯇ꯭ꯔꯦꯗꯤꯡ ꯍꯥꯏꯔꯤꯕ ꯐꯤꯜ ꯑꯁꯤꯗ ꯑꯩꯒꯤ RR ꯐꯖꯅ ꯁꯦꯝꯕꯗꯣ ꯏꯃꯣꯁꯅꯦꯜꯁꯤꯅ ꯃꯔꯝ ꯑꯣꯏꯔꯒ ꯑꯩꯒꯤ ꯄꯩꯁꯥ ꯈꯔ ꯃꯥꯡꯉꯛꯄ ꯃꯇꯝꯗ ꯁꯤꯗ ꯂꯣꯏꯅ ꯇꯥꯁꯟꯕ꯫
ꯁꯤꯗ ꯂꯣꯏ ꯇꯥꯁꯟꯕ ꯁꯤꯗ ꯂꯣꯏ ꯇꯥꯁꯟꯕꯅ ꯀꯩꯗꯧꯔꯦ ꯃꯌꯥꯝ